ꯃꯌꯥꯝꯒꯤꯗꯃꯛꯇ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ. ꯉꯁꯤ ꯄꯥꯖꯒꯗꯧꯔꯤꯕ ꯋꯥꯔꯤ ꯃꯆꯥ ꯑꯁꯤꯒꯤ ꯃꯃꯤꯡ ꯂꯥꯏꯅ ꯄꯤꯕ ꯑꯉꯥꯡ. ꯋꯥꯔꯤ ꯑꯁꯤꯕꯨ ꯏꯕꯤꯔꯛꯄ ꯔꯥꯏꯇꯔꯒꯤ ꯃꯃꯤꯡꯅ ꯑꯁꯥꯔꯥꯅꯤ. ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ. ꯈꯨꯟ ꯑꯃꯗꯅꯤ ꯂꯥꯏꯔꯕ ꯃꯇꯩ ꯃꯅꯥꯎ ꯑꯅꯤꯈꯛ ꯂꯩꯔꯝꯃꯤ ꯌꯨꯝꯗꯣꯡꯄꯣꯛ ꯑꯣꯏꯅ. ꯅꯣꯡꯃꯒꯤ ꯅꯨꯃꯤꯠꯅꯤ. ꯅꯨꯄꯤ, ꯑꯩꯈꯣꯏ ꯑꯅꯤꯒꯤ ꯏꯆꯥꯁꯨ ꯏꯁꯣꯔꯅ ꯄꯤꯅꯕꯤꯗ꯭ꯔꯦ. ꯅꯪ ꯑꯩꯒꯤꯅꯦ ꯍꯥꯏꯕꯗ ꯀꯅꯥꯁꯨ ꯂꯩꯇꯦ. ꯁꯦꯜꯁꯨ ꯑꯃꯠꯇ ꯄꯥꯏꯗ꯭ꯔꯦ. ꯀꯝꯗꯧꯅꯤ? ꯇꯥꯇꯣꯝꯕ, ꯈꯪꯗ꯭ꯔꯦ. ꯏꯁꯥꯒꯤ ꯋꯥꯗꯤꯅꯦ, ꯑꯩꯈꯣꯏ ꯂꯨꯍꯣꯡꯕ ꯆꯍꯤ 2 ꯈꯛꯇ ꯉꯥꯏꯔꯤ. ꯀꯩꯁꯨ ꯈꯟꯖꯜꯂꯨꯅꯨ. ꯀꯔꯥꯏꯗꯩꯅꯣ ꯑꯉꯥꯡ ꯑꯃ ꯍꯦꯛꯇ ꯌꯣꯒ ꯂꯣꯏꯔꯦ. ꯑꯗꯅꯦ, ꯁꯦꯟꯒꯤ ꯋꯥꯁꯤꯃꯗꯤ ꯇꯥꯇꯣꯝꯕꯅ ꯊꯕꯛ ꯁꯨꯕ ꯆꯠꯄꯤꯌꯨ. ꯑꯩꯁꯨꯅꯦ ꯃꯇꯦꯡ ꯄꯥꯡꯖꯔꯛꯀꯦ. ꯁꯦꯟꯒꯤ ꯋꯥꯕꯨ ꯇꯥꯜꯂ ꯐꯪꯕꯅꯤ. ꯇꯥꯟꯗ꯭ꯔꯗꯤ ꯀꯥꯏꯗꯩ ꯁꯦꯟ ꯂꯥꯛꯀꯅꯤ? ꯆꯨꯝꯃꯤ. ꯑꯗ ꯁꯨꯕꯝ ꯅꯣꯝꯕꯝ ꯑꯃ ꯂꯩꯇꯕꯁꯤꯗ ꯁꯨꯝ ꯍꯥꯏꯔꯤꯕ ꯋꯥꯅꯤ. ꯁꯦ, ꯀꯔꯤꯝꯇ ꯋꯥꯔꯨꯅꯨꯁꯤ. ꯀꯩꯅꯣ, ꯇꯧꯕ ꯌꯥꯕ ꯊꯕꯛ ꯑꯃ ꯍꯦꯛꯇ ꯇꯧꯔꯒ ꯂꯣꯏꯔꯦ. ꯑꯩꯁꯨꯅꯦ ꯊꯥꯏꯅ ꯂꯩꯁꯥꯔꯤꯉꯩꯗ ꯑꯩꯒꯤ ꯌꯨꯝꯗ ꯂꯩꯔꯤꯉꯩꯗꯅꯦ ꯑꯕꯣꯛꯅ ꯌꯥꯝꯅ ꯇꯝꯕꯤꯔꯦ ꯁꯥꯟꯅꯄꯣꯠ ꯁꯥꯕ. ꯇꯨꯔꯦꯜꯗꯒꯤ ꯂꯩꯕꯥꯛ ꯈꯔ ꯄꯤꯎꯁꯤ. ꯃꯊꯦꯡ ꯊꯦꯡꯗ꯭ꯔꯤꯉꯩꯁꯤꯗ ꯀꯣ ꯂꯥꯛꯎꯁꯤ. ꯂꯥꯛꯎ ꯕꯥ. ꯍꯩꯃꯥ, ꯁꯈꯤ, ꯍꯧꯖꯤꯛ ꯈꯨꯗꯛꯁꯤꯗ ꯅꯪꯁꯨ ꯀꯣꯟꯅ ꯇꯧꯔꯁꯨ ꯌꯥꯕꯁꯤꯗ ꯌꯦꯡꯉꯨꯅꯦ. ꯅꯤꯡꯂꯛꯄ ꯍꯦꯛꯇ ꯇꯧꯗ ꯌꯥꯗꯦꯗꯨꯅꯤꯅꯦ. ꯑꯣ, ꯑꯐꯕ ꯊꯕꯛꯇꯤꯅꯦ ꯀꯨꯏꯊꯕ ꯍꯧꯅꯗꯦꯕ ꯇꯥꯇꯣꯝꯕ. ꯑꯁꯨꯝꯅ ꯅꯨꯡꯁꯤꯅꯅ ꯃꯇꯩ ꯃꯅꯥꯎ ꯑꯅꯤꯗꯣ ꯇꯨꯔꯦꯜꯗ ꯂꯥꯛꯂꯝꯃꯤ. ꯈꯨꯟꯒꯤ ꯃꯤꯌꯥꯝ ꯑꯃꯁꯨ ꯂꯥꯛꯂꯝꯃꯤ. ꯃꯈꯣꯏ ꯎꯕꯗ ꯍꯪꯂꯛꯂꯝꯃꯤ. ꯁꯈꯤ, ꯇꯣꯝꯕꯧ, ꯅꯈꯣꯏ ꯑꯅꯤꯁꯨ ꯇꯨꯔꯦꯜꯁꯤꯗ ꯊꯕꯛ ꯁꯨꯕ ꯂꯥꯛꯏꯕ꯭ꯔꯣ? ꯑꯍꯣꯏ ꯆꯦ, ꯂꯩꯕꯥꯛ ꯈꯔ ꯂꯧꯒꯦꯅ ꯂꯥꯛꯏꯅꯦ. ꯈꯔ ꯑꯍꯜ ꯑꯣꯏꯕꯤ ꯅꯨꯄꯤ ꯑꯃꯅ ꯃꯈꯣꯏꯒꯤ ꯃꯅꯥꯛꯇ ꯆꯪꯂꯛꯇꯨꯅ ꯍꯥꯏꯔꯛꯂꯤ. ꯁꯈꯤ, ꯅꯪꯕꯨ ꯅꯨꯡꯉꯥꯏꯔꯤꯕ꯭ꯔꯣ? ꯇꯣꯝꯕ, ꯌꯨꯝꯗꯣ ꯑꯩꯈꯣꯏ ꯁꯣꯝꯗ ꯍꯣꯡꯂꯛꯑꯣꯅ. ꯅꯇꯩ ꯅꯅꯥꯎꯗ ꯌꯨꯝꯗꯣꯡꯄꯣꯛ ꯑꯣꯏꯅ ꯂꯩꯕꯗꯣ ꯅꯨꯡꯉꯥꯏꯇꯦꯅꯦ ꯑꯩꯗꯤ. ꯁꯈꯤꯅ, ꯏꯅꯦ, ꯈꯪꯗ꯭ꯔꯦꯗ ꯇꯧꯔꯤꯁꯤ ꯏꯅꯦ. ꯅꯆꯥꯅꯨꯄꯥꯁꯤꯅꯁꯨꯅꯦ ꯌꯨꯝ ꯍꯣꯡꯂꯁꯤꯅ ꯍꯥꯏ ꯂꯩꯔꯦ ꯍꯟꯗꯛ ꯃꯔꯛꯁꯦ. ꯑꯩꯁꯨꯅꯦ ꯃꯌꯥꯝꯒ ꯄꯨꯟꯅ ꯂꯩꯅꯤꯡꯂꯕꯅꯤ. ꯌꯨꯝ ꯍꯣꯡꯕ ꯍꯥꯏꯁꯤꯗꯕꯨ ꯏꯅꯦ ꯄꯩꯁꯥꯅꯤꯗꯣ. ꯄꯩꯁా ꯂꯩꯇꯅ ꯌꯨꯝ ꯀꯃꯥꯏ ꯁꯥꯅꯤ? ꯁꯤ ꯈꯟꯕꯗꯅꯦ ꯏꯅꯦ ꯌꯨꯝꯗꯣꯡꯄꯣꯛ ꯑꯣꯏꯔꯁꯨ ꯑꯗꯨꯝ ꯂꯩꯔꯒꯦꯅ ꯁꯤꯅꯤ. ꯈꯪꯗ꯭ꯔꯦꯗ, ꯁꯦꯟ ꯂꯩꯇꯕ, ꯊꯕꯛ ꯁꯨꯐꯝ ꯅꯣꯝꯐꯝ ꯈꯪꯗꯕꯁꯦ ꯋꯥꯈ꯭ꯔꯕ. ꯃꯥꯅꯤ, ꯁꯈꯤ, ꯑꯆꯨꯝꯕꯅꯤ. ꯌꯥꯝ ꯀꯥ ꯍꯦꯟꯅꯁꯨꯅꯦ ꯈꯟꯖꯜꯂꯨꯅꯨ. ꯅꯍꯥ ꯌꯥꯝꯅ ꯑꯣꯏꯔꯤ. ꯁꯦꯟꯗꯤꯅꯦ ꯇꯥꯜꯂꯒ ꯐꯪꯕꯅꯤꯀꯣ. ꯑꯁꯨꯝꯅ ꯉꯥꯏꯍꯥꯛ ꯂꯩꯔꯒ ꯑꯗꯨꯃꯛ ꯌꯨꯝꯗ ꯍꯜꯂꯛꯂꯦ. ꯅꯨꯃꯤꯗꯥꯡ ꯆꯥꯛ ꯏꯁꯤꯡ ಚಾꯊꯣꯛꯂꯒ ꯁꯈꯤ ꯑꯉꯥꯡꯁꯤꯡꯒꯤ ꯁꯥꯟꯅꯄꯣꯠ ꯁꯥꯔꯝꯃꯤ. ꯇꯣꯝꯕꯅ, ꯑꯣꯏꯗꯧꯔꯤꯕꯣ ꯇꯧꯔꯤꯁꯤꯕꯣ? ꯈꯪꯗꯦ, ꯑꯣꯏꯅꯕ ꯇꯧꯕ ꯇꯥꯔꯦꯗꯅ. ꯁꯨꯗꯅ ꯇꯥꯟꯗꯅ ꯀꯔꯥꯏꯗꯒꯤ ꯁꯦꯟ ꯂꯥꯛꯀꯅꯤ? ꯍꯤꯡꯅꯕꯩꯗꯃꯛꯇꯗꯤ ꯀꯩꯅꯣ ꯎꯄꯥꯏ ꯇꯧꯕ ꯇꯥꯕꯅꯤ ꯇꯥꯇꯣꯝꯕ. ꯍꯣꯏ, ꯑꯗꯨꯕꯨꯗꯤ. ꯑꯗꯣ ꯌꯦꯡꯉꯣꯏ, ꯋꯥ ꯑꯃ ꯂꯩꯔꯤꯅꯤ ꯅꯪꯕꯣ. ꯀꯩ ꯋꯥꯅꯣ? ꯑꯩꯅ ꯌꯨꯝ ꯍꯣꯡꯁꯤ ꯍꯥꯏꯕꯗꯣ ꯑꯗꯨꯒꯤ ꯋꯥꯅꯤꯗ. ꯑꯗꯨꯒꯤ ꯑꯣꯏꯔꯦ ꯑꯗꯨꯝ ꯍꯥꯏꯗꯅꯇ ꯂꯩꯔꯕꯁꯤꯗ. ꯑꯗꯣ ꯇꯥꯇꯣꯝꯕ, ꯌꯨꯝ ꯍꯣꯡꯁꯤ ꯍꯥꯏꯕꯗꯣ ꯑꯩꯁꯦ ꯂꯝ ꯂꯩꯕ, ꯌꯨꯝ ꯍꯣꯡꯕ ꯍꯥꯏꯕꯁꯦ ꯄꯩꯁꯥ ꯉꯥꯛꯇꯅꯤ. ꯈꯔꯁꯨ ꯄꯩꯁꯥꯒꯤ ꯈꯟꯈꯤꯁꯦ. ꯈꯪꯗ꯭ꯔꯦ, ꯍꯟꯗꯛ ꯃꯔꯛꯁꯦ ꯇꯥꯇꯣꯝꯕꯅ ꯇꯣꯏꯅ ꯌꯨꯝ ꯄꯟꯕꯩꯔꯥ ꯈꯪꯗꯦ, ꯃꯪꯗꯒꯅꯦ ꯌꯨꯝ ꯑꯄꯥꯏꯕꯤ ꯉꯥꯛꯇ ꯎꯔꯝꯃꯤ. ꯌꯨꯝ ꯑꯄꯥꯏꯕꯤꯕ? ꯑꯣꯟꯊꯣꯛꯄ ꯃꯪꯅꯤꯅꯦ ꯑꯗꯨꯗꯤ. ꯑꯗꯣ ꯅꯨꯃꯤꯗꯥꯡꯗ ꯃꯪꯒꯤ ꯄꯥꯎ ꯇꯝꯕꯁꯦ ꯐꯠꯇꯦ ꯍꯥꯏꯅꯕꯅꯤ. ꯅꯪꯁꯨ ꯉꯁꯤꯒꯤꯗꯤ ꯉꯁꯤ ꯑꯣꯏ. ꯃꯊꯪꯗꯒꯤꯗꯤ ꯇꯝꯅꯨꯀꯣ. ꯇꯝꯒꯦꯁꯨ ꯅꯨꯃꯤꯠꯅ ꯂꯩꯔꯤꯉꯩ ꯑꯌꯨꯛ ꯅꯨꯡꯊꯤꯜꯗ ꯇꯝꯃꯨ. ꯍꯣꯏ, ꯑꯩꯁꯨꯅꯦ ꯍꯦꯛꯇ ꯕꯥꯞ ꯑꯣꯏꯔꯨꯗ꯭ꯔꯦ. ꯑꯗꯨꯅꯅꯦ. ꯑꯗꯣ ꯍꯥꯏꯗꯤ ꯋꯥꯁꯦ ꯍꯦꯛ ꯍꯥꯏꯍꯟꯗ꯭ꯔꯦ ꯅꯪꯅ. ꯌꯦꯡꯉꯣꯏ, ꯋꯥꯁꯦ ꯍꯥꯏꯒꯦ ꯇꯧꯕꯅꯤ ꯅꯪꯉꯣꯟꯗ. ꯉꯁꯥꯏ ꯃꯅꯤꯅ ꯑꯩꯉꯣꯟꯗ ꯍꯥꯏꯔꯝꯕꯅꯤ. ꯀꯩ ꯋꯥꯅꯣ? ꯇꯥꯃꯅꯤꯅꯕꯨ ꯀꯩ ꯍꯥꯏꯔꯝꯃꯤꯅꯣ? ꯃꯈꯣꯏꯒꯤ ꯌꯨꯝꯊꯪꯅꯅ ꯂꯩꯕ ꯌꯨꯝꯗꯣ ꯑꯗꯣ ꯑꯇꯣꯞꯄ ꯈꯨꯟꯗ ꯍꯣꯡꯂꯅꯤꯅ ꯍꯥꯏꯔꯤꯕ. ꯌꯨꯝ ꯏꯪꯈꯣꯜ ꯄꯨꯟꯅ ꯑꯍꯣꯡꯕ ꯃꯃꯜꯗ ꯌꯣꯟꯅꯤꯅ ꯍꯥꯏꯔꯤ. ꯑꯩꯈꯣꯏꯅ ꯂꯩꯍꯧꯒꯦꯔꯥ ꯃꯥꯅ ꯍꯥꯏꯅꯕꯤꯒꯦ ꯁꯤꯅꯤꯗꯅ. ꯑꯩꯁꯨ ꯑꯃꯨꯛꯇꯪ ꯈꯜꯂꯛꯈꯤꯒꯦ ꯍꯥꯏꯔꯝꯕꯅꯤ. ꯑꯗꯣ ꯅꯨꯄꯤ, ꯑꯩꯗꯤ ꯂꯩꯍꯧꯁꯤꯔꯥꯅ ꯈꯜꯂꯤ. ꯑꯃꯨꯛ ꯅꯧꯅ ꯌꯨꯝ ꯁꯥꯕꯩ ꯁꯦꯟ ꯇꯤꯡꯉꯔꯣꯏ. ꯑꯗꯩ ꯍꯦꯟꯗꯣꯛꯇꯅꯅꯦ ꯃꯃꯜꯁꯨ ꯍꯣꯡꯅ. ꯑꯗ ꯄꯩꯁꯥꯗꯤ ꯀꯔꯥꯏꯗꯩꯅꯣ? ꯄꯩꯁꯥꯒꯤ ꯋꯥꯕꯨ ꯑꯩꯈꯣꯏꯅ ꯂꯩꯔꯤꯕ ꯏꯪꯈꯣꯜ ꯑꯁꯤ ꯇꯪꯈꯥꯏ ꯐꯥꯗꯅ ꯌꯣꯟꯕ ꯇꯥꯔꯦꯗꯅ. ꯀꯔꯤ ꯈꯜꯂꯤꯅꯣ? ꯅꯪꯁꯨ ꯑꯗꯨ ꯍꯥꯏꯌꯨ ꯇꯥꯁꯤ. ꯑꯩꯅ ꯄꯥꯝꯃꯤꯅꯦꯅ ꯍꯦꯛꯇ ꯀꯨꯁꯤꯔꯥꯁꯤ ꯇꯧꯅꯤꯡꯗꯦ. ꯑꯣ, ꯑꯩꯒꯤꯕꯨꯗꯤ ꯌꯥꯏꯌꯦ. ꯀꯩꯅꯣ, ꯃꯣꯏ ꯇꯥꯇꯣꯝꯕꯅ ꯍꯦꯛ ꯐꯅꯤꯗꯣ ꯁꯤꯟꯕꯤꯔꯣ. ꯐꯔꯦ, ꯅꯪꯅ ꯌꯥꯔꯕꯅꯤꯅ ꯑꯗꯨꯗꯤ ꯍꯌꯦꯡꯗꯣ ꯑꯩ ꯃꯅꯤ ꯎꯅꯔꯨꯔꯒꯦ ꯉꯟꯇꯥꯅ. ꯑꯁꯨꯝꯅ ꯅꯨꯃꯤꯠꯇꯣ ꯍꯧꯈ꯭ꯔꯦ. ꯃꯊꯪꯒꯤ ꯅꯨꯃꯤꯠꯅꯤ. ꯃꯅꯤꯅ, ꯇꯣꯝꯕ, ꯑꯩꯗꯤ ꯉꯔꯥꯡꯅ ꯍꯥꯏꯔꯤꯕꯗꯨꯅꯤ ꯂꯩꯍꯧꯅꯕ ꯇꯧꯑꯣꯅ. ꯌꯥꯔꯕꯅꯤ.
मानने हारिबा सिंफम अदो नंगोंदा यामना तोंजरबनिको इंगोई नंगी युम इंखोल मचेत योल पुन्ना योलुन इंखोल चाउना कोइदुनने याम फजना नुंगाइना लेबा याइ किनो तोंबा नंग अमा पंगिरा सिंगिरा होय सेमन नंगना फनाबा दोक्सिलो आई हयेंग मंगने इंखोल मचेत अमा थादोकिनबा तौगे अदुगने नंगना सुपाव खरा तारो होयने होयने तोंबा हेक चटखिबगा लाइबिना कईनो मोइ नुपा नाते अइने इंखोसे अखोइना लेहौसे हाइरगा नंगना मोइदे योंथो इबसिबो कईगिनो अइनदि सोमदा नुंगाइना लेदि इंखोसे अखोइना लेगोदौरिबनिना नुपी अइनने मोइदे लौहनबै मरम यामना लैने नंबो पंगिरो सिंगिरो नंबु यामना सिंगदाइने तोंबगी मतै मनाउसे पंखरबा अखोइनि चंगदना थेम थेमदना लौथोगा चाथोक तौरिबनिने अपंबै मरन असिंबना चाइ हेदो नंबु काउरबो युमसिदा मोइ कुइना लैबा ngमोइने हौजि अखोइ युमथंनरिबा असिना कुइना लैबा ngमद्रिबसे नंबु खंद्रो अइना अमाइबा अमाइबि ताना बुत थाजनदुना लैबा ngमहनद्रिबा नत्रो होइने चुम्मिने अदो तोंबु होइ मतै मनाउ अनिना लैरकांदा अमु बुत थाजनगे हाइरबा थाजनलोइदा मोइदे अखोइना थेम थेमदना थबक सिजिनरगा लोइरे कैनोने होइने चुम्मिने मोइगी आदा लेरिबा इंखोलदो हेंसांग मखल मखल अखोइना चानिंगबा थाहनबा मोइदा चाबा यारबा मतम तौसिन्नदुना अखोइना चाथोकपा मोइ मपासे याम सिंगिको सिंगद्रदि कैनो हई नचा नुपादो नपामदने मतम खरा लेहन किसि नुपी कैगिनो सिदा सम लैसनु अंगांगनि हयेंग तुंगदा अंगांगना खंख्रो अंगांग हाइसिदे असिंगबा अचुंबदा ngang मचिन मेन ngamba नतेने नंगबो होइनि अंदुदी हयेंगमक आई इपाम चतुना मतम खरा अंगांगसे लेहनगे हाइरगा थमुरके होइनि अदुमना ज्ञान तारादि फैदना सोमदा तारिबो नुपी सखी नंबो कैदौरिगेने तारे तारे कै हाइबिरागे यानरे इंखोल लोइना योंद्रसु यारे मचेत अमा थादोखिबा तारे इंखोलसे मनिंग थंबा सोम जगासे ओइना हयेंमक अदुम अखोय सोमदा लैबा यारनि चतुना हाइमा मोइ युमबुदुदी मोइदि ngahana yum hongkhrapoonida o andudi ai phirolung amukta hayeng punaba hapchaloge cho hayeng se asomda leirodoinina yumse mi kana suleita thamba nungati sidok patari numinini humni leiraga aduga inkhol koiraga mahi marong loi suna tharaba adu oirabadi thabak atai sudrabasu irai laina henjang singse yonduna hingba yaina nahan kai onthokna pangna leirureda सखी मपाना थोलक्तुना हाइरक्ले ngasai ni pisakla ammi wa ma hairambani aidi kaumpu kauthoklureda hausit ningsenglaktuना tamgi tawrini kai walone kai sunati sumaina yum hongbase inkhol leiba matamda lamdo kaino khono hana mamutta na yengaga leyu hai kaino ne aina khangna leirabani ni nupi nati inina hainamido achumba su yawa anduna ni yengo युमबुदुना युमखै इंखोल योंथोलमिसे कैगुंबा मरम अमगिदमकनि हाय मरम लेतने हेक्ता माना लेरिबा युम इंखोल योनबा याबा नतेना युमथंगनबा लेमिनबा नुंगाइतबा अदै तमनबा कैनो याम हाइरमी होइने नंगना सुमना हाइरगा नहावाइना हाइफेति ताखिगुम तौइ कैनो असेंबुरता तोंबा आई युमगा होंबा ngमजरे अदु वेरबदि एखोइना लेरिबा युमसिदा अदुमक लेरसे इहे अइना हाइदे अदुमना हाइनबा नहावा यामना ताकि हाइबनिने युम इंखोल सिगी वानते सखी नंबो हैमा अदु ओइरे आइदि कना खंगनिगे असुना नुमितो हौखिदोना मतै मनाव अनिमक असुमदा लाक्तुना लेररे मैतै युम जाउनी का हेना चावबा नते पिटक लाक्तक रसी यामना लै सखीना वाइ सिट नामना तैदुना लुना नाना युम अदुबो थम्मी येना खालुखा सिट नाले मसानान खरब सखीनी लेम्बीना हैमा सखी लाकपदा ngairi करिनो ने नंगबो पुंगलंग हेकलंगिने थबक फैदको सखी अखोइसुने हाना याम फरमि थबकि वादी इसा हेक यावबदैदिने लो नानब कैनु खंद्रेदा नोइसने हयेंवाइ नसाने यावरा कांदा खंगको अदो सखी सिदा सुम अखोइनो युम थंगना लेमिना दौरबनिनको अइना हाइदी कैगुमी अमा सिनरकपा मतमदने
ꯊꯕꯛꯇ ꯃꯇꯦꯡ ꯄꯥꯡꯅꯁꯤ ꯍꯥꯏꯔꯤꯕ ꯍꯥꯏꯗꯤ ꯃꯇꯦꯡ ꯄꯥꯡꯊꯣꯛ ꯄꯥꯡꯁꯤꯟ ꯇꯧꯅꯁꯤꯀꯣ ꯍꯣꯏ ꯌꯥꯏꯌꯦ ꯌꯥꯏꯌꯦ ꯂꯥꯏꯕꯤ ꯂꯩꯃꯤꯟꯅꯕꯅꯤ ꯇꯥꯊꯣꯛ ꯇꯥꯁꯤꯟ ꯇꯧꯅꯗꯧꯅꯤ ꯑꯗꯣ ꯂꯥꯏꯕꯤ ꯑꯩꯒꯤꯗꯤ ꯌꯨꯝꯁꯦ ꯑꯣꯟꯊꯣꯛꯅ ꯅꯨꯡꯁꯤꯈ꯭ꯔꯦ ꯄꯤꯛꯇꯛ ꯂꯥꯛꯇꯛ ꯑꯁꯨꯛ ꯅꯨꯡꯁꯤꯅ ꯁꯥꯔꯤꯕꯁꯤꯕꯨ ꯀꯅꯥꯅꯅꯣ ꯃꯤ ꯅꯨꯡꯁꯤꯕꯅꯤ ꯅꯨꯡꯁꯤꯕꯅꯤ ꯂꯩꯕꯤꯗꯣ ꯌꯨꯝꯂꯣꯝꯗ ꯍꯥꯏꯐꯦꯠ ꯌꯦꯡꯂꯝꯃꯒ ꯑꯗꯨꯗꯤ ꯑꯩ ꯑꯃꯨꯛꯅꯦ ꯌꯨꯝꯗ ꯆꯪꯉꯨꯈꯤꯒꯦ ꯁꯈꯤ ꯃꯄꯥꯁꯨ ꯂꯩꯇꯦ ꯍꯜꯂꯛꯂꯅꯤ ꯍꯣꯏ ꯍꯣꯏ ꯌꯨꯝ ꯀꯩ ꯑꯅꯝꯕꯅ ꯂꯣꯏꯁꯤꯟꯕ ꯂꯣꯏꯔꯁꯦ ꯆꯥꯛꯈꯨꯝꯗ ꯑꯩ ꯆꯪꯗ꯭ꯔꯤꯅ ꯆꯥꯛꯈꯨꯝꯅ ꯃꯔꯨꯅꯦꯁꯤ ꯍꯦꯛꯇ ꯀꯥꯎꯊꯣꯛꯄ ꯁꯈꯤ ꯆꯥꯛꯈꯨꯝ ꯆꯪꯂꯛꯂꯒ ꯀꯩꯀꯩ ꯂꯣꯏꯁꯤꯜꯂꯝꯃꯤ ꯇꯣꯝꯕ ꯆꯪꯂꯛꯇꯨꯅ ꯁꯈꯤ ꯁꯦ ꯍꯦꯟꯖꯥꯡ ꯅꯥꯄꯤ ꯂꯩꯔꯛꯄꯅꯤ ꯆꯦꯡꯁꯨꯅꯦ ꯋꯥꯠꯂꯛꯂꯕꯅꯤ ꯁꯈꯤ ꯌꯨꯝꯁꯦ ꯄꯤꯛꯇꯛ ꯂꯥꯛꯇꯅ ꯌꯥꯝ ꯏꯪ ꯏꯪ ꯂꯥꯎꯅ ꯐꯖꯩꯅꯦꯀꯣ ꯂꯩꯕꯗꯤ ꯑꯗꯨꯝ ꯅꯨꯡꯉꯥꯏꯗꯣꯏ ꯃꯥꯜꯂꯤ ꯑꯩꯅꯁꯨ ꯈꯜꯂꯝꯃꯤꯅꯦ ꯑꯗꯣ ꯁꯈꯤ ꯁꯦ ꯑꯁꯤ ꯄꯥꯏꯁꯜꯂꯨ ꯀꯩꯅꯣ ꯃꯁꯤꯕꯣ ꯀꯩꯊꯦꯜ ꯆꯠꯄꯗꯅꯦ ꯑꯩꯅ ꯑꯍꯟ ꯑꯃ ꯊꯦꯡꯅꯩ ꯃꯉꯣꯟꯗ ꯌꯨꯝ ꯅꯧꯅ ꯍꯣꯡꯕꯅꯤ ꯍꯦꯟꯖꯥꯡ ꯑꯍꯥꯎꯕ ꯑꯃ ꯆꯥꯒꯦꯅ ꯉꯥ ꯂꯩꯕ ꯂꯥꯛꯄꯅꯤꯅ ꯍꯥꯏꯕꯅꯤ ꯀꯩꯅꯣ ꯑꯍꯟ ꯑꯗꯨꯅ ꯍꯪꯕꯁꯨ ꯅꯠꯇ ꯍꯦꯛꯇ ꯇꯥꯇꯣꯝꯕꯅ ꯍꯥꯏꯕꯤꯔꯨꯔꯤꯔꯣ ꯅꯠꯇꯦꯗ ꯃꯥꯅ ꯀꯧꯔꯛꯄꯅꯤ ꯏꯕꯨꯡꯉꯣ ꯅꯪꯕꯨ ꯀꯩ ꯂꯩꯕ ꯂꯥꯛꯏꯅꯣꯅ ꯑꯗ ꯑꯩꯁꯨ ꯑꯁꯨꯝ ꯍꯥꯏꯔꯝꯕꯅꯤ ꯃꯥꯅꯅꯦ ꯄꯣꯠꯁꯛ ꯑꯁꯦ ꯄꯤꯔꯛꯄꯅꯤ ꯌꯨꯝ ꯏꯪꯈꯣꯜ ꯂꯩꯕ ꯅꯧꯅ ꯌꯨꯝ ꯍꯣꯡꯂꯛꯄꯁꯦ ꯂꯩꯀꯥꯏꯅ ꯌꯦꯡꯁꯤꯜꯂꯤ ꯑꯗꯩ ꯐꯠꯇ ꯅꯨꯡꯗ ꯇꯧꯒꯟꯕ ꯂꯩ ꯀꯔꯤꯁꯨ ꯇꯧꯗ ꯅꯨꯡꯉꯥꯏꯅ ꯂꯩꯕꯁꯨ ꯂꯩ ꯑꯗꯨꯕꯨ ꯏꯁꯨꯗꯤ ꯑꯩꯅ ꯅꯨꯡꯁꯤꯗꯨꯅ ꯑꯁꯤ ꯄꯤꯕꯅꯤ ꯂꯧꯁꯤꯜꯂꯨ ꯆꯦꯛꯁꯤꯟꯅ ꯊꯝꯃꯨ ꯀꯅꯥ ꯎꯍꯟꯕ ꯌꯥꯗꯦ ꯐꯠꯇ ꯅꯨꯡꯗ ꯈꯨꯗꯣꯡꯊꯤꯕ ꯇꯥꯔꯛꯇꯧꯕꯁꯤꯡꯗꯣ ꯄꯨꯝꯅꯃꯛ ꯄꯣꯠꯁꯛ ꯑꯁꯤꯅ ꯀꯟꯕꯤꯅꯤ ꯉꯥꯛꯊꯣꯛꯄꯤꯅꯤꯅ ꯍꯥꯏ ꯁꯈꯤ ꯑꯩꯁꯨꯅꯦ ꯊꯥꯖꯕꯗꯤ ꯊꯥꯖꯗꯦ ꯑꯗ ꯊꯥꯏꯅ ꯑꯩꯈꯣꯏ ꯑꯕꯣꯛꯅ ꯂꯩꯔꯤꯉꯩ ꯋꯥꯔꯤ ꯂꯤꯗꯅ ꯀꯩꯅꯣ ꯌꯥꯝ ꯍꯥꯏꯈꯤꯕꯗ ꯊꯥꯖꯕꯁꯨ ꯑꯃꯨꯛ ꯉꯝꯕ ꯑꯗ ꯍꯦꯛ ꯑꯍꯟ ꯑꯃꯅ ꯅꯨꯡꯁꯤꯗꯨꯅ ꯄꯤꯔꯛꯄ ꯄꯣꯠ ꯂꯠꯅꯕ ꯐꯠꯇꯦ ꯍꯧꯅꯗꯦ ꯍꯥꯏꯗꯅ ꯂꯧꯁꯤꯜꯂꯒ ꯄꯨꯔꯛꯄꯅꯤ ꯑꯣ ꯑꯗꯣ ꯐꯩ ꯈꯪꯗꯦ ꯐꯠꯇꯦ ꯈꯪꯗꯦ ꯀꯅꯥꯅ ꯀꯩꯅꯣ ꯈꯪꯗ ꯇꯥꯇꯣꯝꯕꯁꯤꯗꯤꯕ ꯍꯦꯛꯇ ꯄꯨꯁꯤꯜꯂꯛꯂꯤ ꯄꯣꯠꯁꯦꯝꯒ ꯑꯣꯏꯔꯝꯃꯗꯤ ꯀꯝꯗꯧꯅꯤ ꯑꯗꯨꯃꯗꯤ ꯑꯩꯁꯨ ꯈꯪꯗ꯭ꯔꯦꯗ ꯐꯔꯦꯁꯦ ꯊꯝꯃꯨꯔꯒꯦ ꯑꯩ ꯆꯦꯛꯁꯤꯟꯅ ꯅꯣꯡ ꯅꯤꯅꯤꯁꯤꯗ ꯐꯠꯇ ꯅꯨꯡꯗ ꯊꯣꯛꯂꯛꯑꯗꯤꯅꯦ ꯂꯪꯊꯣꯛꯈ꯭ꯔꯒ ꯂꯣꯏꯔꯦ ꯀꯩꯁꯨ ꯇꯧꯗ꯭ꯔꯒꯅ ꯑꯗꯨꯝ ꯊꯝꯃꯁꯦ ꯑꯍꯟꯅ ꯁꯨꯝ ꯅꯨꯡꯁꯤꯗꯅ ꯄꯤꯔꯛꯄ ꯑꯣꯏꯔꯝꯅꯤꯗ ꯄꯪꯐꯠꯇꯅ ꯍꯦꯛ ꯄꯪꯈꯟꯗ ꯈꯟꯖꯜꯂꯣꯏꯁꯦ ꯇꯣꯝꯕ ꯑꯃꯗꯤ ꯁꯈꯤ ꯉꯥꯏꯍꯥꯛ ꯄꯨꯡꯉꯥꯡ ꯉꯥꯡꯂꯁꯨ ꯃꯆꯤꯟꯗ ꯃꯤ ꯄꯨꯝꯅꯃꯛꯄꯨ ꯐꯅ ꯂꯣꯏꯅ ꯈꯜꯂꯤ ꯅꯣꯡꯃꯒꯤ ꯅꯨꯃꯤꯠꯅꯤ ꯃꯇꯩ ꯃꯅꯥꯎ ꯑꯅꯤꯅ ꯌꯨꯝꯗ ꯂꯩꯇ꯭ꯔꯤꯉꯩ ꯃꯇꯝꯗꯅꯤ ꯌꯨꯝꯗꯨꯗ ꯃꯅꯤ ꯃꯇꯩ ꯃꯅꯥꯎ ꯂꯥꯛꯇꯨꯅ ꯀꯣꯏꯌꯦꯡ ꯌꯦꯡꯉꯤ ꯌꯨꯝꯁꯨ ꯊꯣꯡ ꯂꯣꯜꯂꯦ ꯀꯝꯗꯧꯅꯤ ꯍꯥꯡꯂꯒ ꯆꯪꯉꯣ ꯍꯥꯏꯕ꯭ꯔꯣ ꯑꯩꯕꯨꯗꯣ ꯅꯠꯇꯦ ꯃꯣꯏ ꯃꯇꯩ ꯃꯅꯥꯎꯁꯤꯕꯨ ꯀꯩꯅꯣ ꯀꯩꯝꯇꯒ ꯀꯤꯗꯕ ꯖꯥꯠꯂꯃꯤ ꯑꯩꯈꯣꯏꯅ ꯅꯍꯥꯟꯗꯒꯤ ꯕꯨꯠ ꯊꯥꯖꯜꯂꯤꯕ ꯃꯌꯥꯝ ꯑꯁꯤꯗ ꯍꯣꯏꯅꯦ ꯅꯨꯄꯤ ꯀꯔꯤꯁꯨ ꯀꯤꯗꯕ ꯃꯥꯜꯂꯤ ꯅꯠꯇ꯭ꯔꯒ ꯃꯣꯏꯁꯨ ꯑꯩꯈꯣꯏꯒꯨꯝꯅ ꯂꯥꯏ ꯁꯥꯟꯅꯕ ꯖꯥꯠꯂꯅꯦ ꯈꯪꯗꯦ ꯑꯩꯗꯤ ꯍꯥꯏꯔꯤꯕꯁꯤꯅꯤ ꯌꯨꯝ ꯏꯪꯈꯣꯜꯁꯦ ꯑꯩꯈꯣꯏꯒꯤ ꯑꯣꯏꯗꯕ ꯁꯨꯡꯌꯥ ꯌꯥꯗꯦ ꯍꯥꯏꯅ ꯑꯩꯈꯣꯏ ꯂꯩꯍꯧꯁꯦ ꯍꯥꯏꯖꯕ ꯅꯠꯇ꯭ꯔꯣ ꯍꯧꯖꯤꯛꯇꯤ ꯀꯩ ꯁꯥꯔꯦ ꯑꯩꯁꯨ ꯑꯁꯨꯝꯅ ꯇꯧꯅꯤꯗꯤ ꯈꯜꯂꯨꯗꯕ ꯑꯁꯨꯝꯅ ꯂꯩꯔꯤꯉꯩꯗ ꯌꯨꯝꯗꯣ ꯁꯣꯔ ꯍꯣꯟꯕꯒꯨꯝꯅ ꯂꯦꯡꯂꯛꯂꯝꯃꯤ ꯍꯩ ꯅꯨꯄꯤ ꯌꯦꯡꯉꯨꯅꯦ ꯌꯨꯝꯁꯦ ꯀꯩꯅꯣ ꯂꯦꯡꯉꯤꯅꯦ ꯌꯨꯝꯁꯦ ꯍꯥ ꯀꯩꯅꯣ ꯍꯥꯏꯁꯤꯕꯣ ꯌꯨꯝꯕꯣ ꯀꯩꯅꯣ ꯌꯨꯝꯁꯦ ꯂꯦꯡꯉꯤꯅꯦ ꯅꯨꯄꯤ ꯂꯥꯛꯍꯣꯏ ꯀꯨꯏꯅ ꯂꯩꯊꯕ ꯌꯥꯗꯦ ꯆꯦꯜꯂꯨꯍꯦ ꯅꯨꯄꯤ ꯍꯣꯏ ꯊꯋꯥꯏ ꯍꯤꯡꯅꯕ ꯃꯇꯥꯡ ꯑꯃꯅꯤꯀꯣ ꯑꯁꯨꯝꯅ ꯃꯈꯣꯏ ꯑꯅꯤ ꯌꯨꯝꯂꯣꯝꯗ ꯆꯦꯜꯂꯛꯂꯤ ꯁꯨꯃꯥꯡꯗ ꯂꯦꯞꯇꯨꯅ ꯌꯨꯝꯗꯨꯗ ꯌꯦꯡꯂꯛꯏ ꯀꯩꯅꯣꯅꯦ ꯌꯨꯝꯁꯤꯕꯣ ꯀꯤꯖꯔꯦꯗ ꯑꯣ ꯑꯩꯅ ꯍꯥꯏꯗꯨꯅꯤ ꯃꯣꯏ ꯃꯇꯩ ꯃꯅꯥꯎꯁꯤ ꯑꯆꯝꯕ ꯅꯠꯇ꯭ꯔꯦꯀꯣ ꯅꯨꯄꯥ ꯑꯃꯥꯏꯕ ꯀꯅꯥꯅꯣ ꯑꯍꯩꯕ ꯃꯌꯥꯝ ꯑꯃ ꯇꯥꯟꯅꯗꯨꯅꯅꯦ ꯃꯣꯏꯁꯦ ꯀꯨꯏꯅ ꯂꯩꯗꯅꯕ ꯁꯤꯟꯁꯤꯀꯣ ꯌꯥꯔꯤꯕ ꯃꯈꯩ ꯏꯪꯈꯣꯜꯁꯦ ꯑꯩꯈꯣꯏꯅ ꯂꯧꯁꯤꯟꯍꯧꯗꯕ ꯌꯥꯗꯦ ꯁꯨꯡꯌꯥ ꯍꯦꯛ ꯌꯥꯗꯕꯅꯦ ꯍꯥꯏꯁꯤꯅꯤ ꯑꯩꯁꯨꯅꯦ ꯂꯣꯏꯅ ꯈꯪꯉꯤ ꯀꯩꯗꯧꯔꯒꯦ ꯅꯨꯄꯤ ꯅꯪꯕꯣ ꯅꯪꯅ ꯃꯔꯣ ꯑꯃ ꯄꯉꯥꯡꯗ ꯉꯥꯡ ꯁꯦꯟꯅꯤꯅꯦ ꯁꯦꯟ ꯑꯃꯥꯏꯕꯤ ꯅꯧꯅ ꯇꯥꯟꯅꯕ ꯍꯥꯏꯁꯦ ꯑꯗꯣ ꯂꯥꯏꯕꯤ ꯃꯣꯏ ꯑꯁꯣꯝꯒꯤ ꯏꯪꯈꯣꯜ ꯆꯠꯂꯝꯅꯤ ꯂꯥꯏꯕꯤ ꯂꯥꯛꯑꯣ ꯆꯠꯁꯤ ꯃꯣꯏ ꯑꯁꯣꯝꯗꯅꯦ ꯁꯨꯝ ꯀꯩꯅꯣ ꯌꯦꯡꯊꯣꯛꯎꯁꯤ ꯆꯠꯂꯨꯔꯒ ꯀꯩ ꯑꯃꯨꯛ ꯇꯧꯗꯣꯏꯅꯣ ꯌꯥꯗꯦ ꯆꯠꯂꯣꯏꯁꯤ ꯂꯥꯛꯑꯣꯅꯦ ꯆꯠꯂꯒ ꯈꯪꯅꯤ ꯍꯌꯦꯡ ꯍꯦꯟꯖꯥꯡ ꯅꯥꯄꯤ ꯂꯩꯔꯨꯗꯣꯏ ꯁꯔꯨꯛ ꯂꯦꯝꯅ ꯄꯨꯔꯛꯁꯤ ꯄꯪꯅꯨꯅꯦ ꯅꯪꯕꯣ ꯃꯣꯏꯗꯩ ꯊꯦꯝꯗꯅ ꯂꯧꯊꯣꯛꯑꯒ ꯆꯥꯊꯣꯛꯀꯗꯧꯅꯤꯅꯦ ꯃꯁꯤꯗꯤꯕ ꯍꯣꯏꯅꯦ ꯆꯨꯝꯃꯤꯅꯦ ꯃꯇꯩ ꯃꯅꯥꯎ ꯑꯅꯤꯃꯛ ꯑꯃꯨꯛ ꯁꯣꯝꯗ ꯂꯥꯛꯂꯝꯃꯤ ꯇꯥꯃꯅꯤ ꯍꯣꯏ ꯂꯩꯕꯤ ꯍꯣꯏ ꯂꯥꯛꯏ ꯀꯩꯅꯣ ꯅꯪꯉꯣꯟꯗ ꯂꯥꯛꯀꯅꯤꯒ ꯍꯥꯏꯔꯛꯄ꯭ꯔꯣ ꯈꯪꯗꯦꯗ ꯑꯩꯉꯣꯟꯗ ꯀꯩꯁꯨ ꯍꯥꯏꯔꯛꯇꯦ ꯁꯨꯝ ꯂꯥꯛꯏꯕ ꯑꯣꯏꯔꯝꯅꯤ ꯍꯩꯃꯥ ꯂꯩꯕꯤ ꯏꯪꯈꯣꯜ ꯌꯦꯡꯕ ꯂꯥꯛꯏꯔꯣ ꯍꯦꯟꯖꯥꯡꯁꯤꯡꯁꯦ ꯂꯥꯛꯑꯣ ꯍꯣꯏ ꯑꯩꯈꯣꯏꯁꯨꯅꯦ ꯅꯣꯡ ꯐꯥꯗꯣꯛꯇꯤ ꯁꯨꯝ ꯌꯦꯡꯕ ꯂꯥꯛꯄ ꯌꯥꯏ ꯀꯩꯅꯣ ꯑꯣꯟꯊꯣꯛꯅ ꯐꯈ꯭ꯔꯦꯗ ꯍꯦꯟꯖꯥꯡꯁꯤꯡ ꯑꯁꯤꯗꯤ ꯃꯤꯉꯣꯟꯗꯩ ꯂꯧꯔꯨꯗꯣꯏ ꯁꯔꯨꯛ ꯁꯤꯗꯩ ꯍꯦꯛꯑꯒ ꯆꯥꯕꯅ ꯐꯩꯀꯣ
Oh phaiye hekko na khoi su khara laibi sakhiye aduna pharadra hoine ai su khara hekhige ko hoi hoi he o tomba aina lai sinangonda wa matang hangena tawbani ado nangonda kamaina bo haiduno khangdreda kai wana hayo kai dorage na khoi yumodubu kaisu tawdro na khoi na leibada ha nati tamna ba kai kaga leidana tamna babudi kaisu tawdida kai dorage mani tamnai hairibro nangisibo nattida sumangbani ado henzang sing asi kaino nong nini sida sumaina phabrone khangdre aisu thoina hirang nong hapanade ado chawrai kan ba haidiro lehau leiba tan janaru ba haidiro khangde henzang sing se yamna phai ai khoi su pongwa wa badi oidre mani nang su swai de lem leiro inkol koisi aiga pulap pulap chatuna ne yengsan minasi nang su aigona thabak subam nombam leiba nate mi gi thabak subade yawbodo nungaite oine aisu khali bani ne tomba ada tha khudingi sen phangliba mi gi makhara thabak yawba aisina henzang yonba haibasina bu tha khudingi phangbadi nate dana machit machit oiramni do phangni do aduna oiba yaba nate hairiba tombana hoi ado aigi oinadi sina yam chanare asuna wari watai sana makhoi punna halakminare tomba sakhi makhoi ani sina mayum changlakpada ingangai tombana sakhi kainoda nangbu ngasai chatlam laida asumna thamlambrane thamlamne da tomba ide imung wairam sinana de thoklami basibu kanana no chaksu thonglami kanana no sibo aikhoi iting pangbina ba kana leibisu nate ta tomba sibu kanana no nate lekai ge angang sing no oiram gadrane oiram magana kaigino makhoina sum torami ba kanano kaino su khangda hai lekai le sabisina sum thonglam boiram basu yaida yamenjina su khalurun nang wada nabani si phatro era mathong maram khangdana kanana no kaino khangdana mina chak thonglam maga thamami adu su yumgi mi kana su leichingai sina bo kamaina henjina khaloidoino adu bo haiba angang sing no oiramni ba yari yari thengjile lai thongmai amukta thawro hoi ai happy tane chaitharo kige magi nupi hek chatkibaga tombana khali ngasai manina haibadubo yumse tamnaba khotpa tawbra haiba natro magi sibu makhoina oina thonglamni ba chala aduga aibu kinaba tawrira kari maramgi kinaba nati thonglonjinduna thamba yumni mi kana sulaitaba yumsida kanana chanatuna chak thongleba hoida manino oiramni damasi asumna khandoktuna numit asimadi tomba tumin leire mathangi numit tuso asumna matai manawna chathoklingaida chak thongduna leirami imong mangon sitnana leirami tomba numit asiso dumo tumina lesinki nongma nongmagi numit khuding asumna tawrabada tomba wakhallama khalaklami hai sakhi launi nangbo yengoi ngasidine ai ingkol chatpado yawroroigi nangoina chatloko hakchang asi kaya nungaichi nasadubu kayam nungaichino yam nungaitragana aisu chatlaroige hai yade chatluna tin dabani awanglonggi ingkholdane thabu ko biedo khara yingsi tin singdo hatu ko ai kaisu tawre ai suni yawdrabanina khara he ngan halauko hoi adu oiradine ai suni ngan halaknaba tawge ngaktang phat chatluge ko tombana ngaiko thongsi mapalonda lonsilamuko kaigino mapalonda thonglondoiba nagle sidi maram leini nangbo londa lolam ingaw heng ngongsi de ai hoi londa di lonjeramagi se asumna sakhina thonglonsilam laga chatkre tombana ngasidi khangnido kanano yumsida khoina leitingai toramni basingase ngasidi loina khangdokpa tabani tomba tumin leirami phana koina leira phawba karimata mi lakpa thong hangba toramne adubu makhona mari taraklami tomba tariba makhona nuda tapna lai makhona ma tariba si chakhunglom daini ne kaino thong hangiba makhon tade aduri lotuna mi ma leire huran ba phagi do ngaside kaino
Kanano? Asidi minine. Nati. Butchu natine. Line. Kayo. Ayu manglo taibunglo. Angang macha. Nupi macha ama chak thongni ne. Ai changsinduna. Aina singnari base. Kokna ba hanglagi. Tomba phat changsinduna hangi nupi macha dada. Ibema. Nahak bu kanano. Kanagi macha masuno. Karamna aigi yumasida changlaktuna leibano. Siengna hayo. Nahak kanano. Kaigino nangna hantak nungtigi numit khudingi. Aigi chakhum changduna chak thongli base. Kaigino. Siengna hayo ibema. Tombana ukhrabani nupi machado tamna hairaklamni. Ayakti kanagi masa masusu natedo. Ayakti sorna tharakpani mafamsida. Nakhoina numidang nungti khuningi nakhoigi nachagi damakta wari sanaba mayam aduna ayang nakhoiba nusiduna nakhoigi nacha oina seba tawbani. Adubo iti miyoiba nate. Karamna nakhoida khangangani. Yumsida mina but thazilakpa pumba aina ngangthokpibani. Ayang ayuk nungthil numidang ayamba yum masida aigi thawai changduna yum ase thawai am panba amagumna lay nakhoi leitraba matamda asuna leibani do panthau adubu ayaga asuna lei haiba khangkhre aduna leiba yararoi ngaside yum masida phattaba pumba torakpa dudi ayangna ngangthoktuna thamlabani kanana kaisu tawba ngamoi sida sunate panthau mari pale manina Waning khol koja henjang napi makhan mathen suna thabado thuna chawnaba aina sinbani kari haiba nang boy khuigi ichawina leba aduga kari gi nang na leiba yaroi hairiba mafamsida imitte icha matam koina changna uba phanglaktraba aini chahi ani yum paduna leba isorna ekhuigi icha pinabidre haina warojaba aduga na hangna asuna ekhuigi icha Nakhoida mapuma na changyeng tawbani noma ahanama yumasda leina balakpa numit amada panthauda sinaba posak ado atay kay sunate ay hakne ahanado atay kana sunate mapuma hangne ngaside ay haki thawayase imagi hakchangda changdana nakhoyernigi ichaoina taibang phawra ani ay kuthana leiba yadre asi hairamaga mitmangmaktada mangkhirami Arangba mangan amaga loinana numit tarum tawba matam aduda sakhi yumda halakli sakhi nang halabo wa amalaine kaiwano ai singa sidi hakchang yam nungaite kaino khangde thabosu kaisu tawbanate ngi hakta pothage chakto ta tombana kharabam thombiro chakti loirida thongba ado wa amale mi taba yaba wana tine imung changsilo kaiwano Kayam lirage haisiba Tombana thokiba pumba loina tamlami Sakina kaino haisiba adabu tasingna oithokpa yariba waro thasaba ingangamde dai nate tatomba nangi se ingonda sanaba laknabadi nate ko Saki hausipu angang machagumna nangonda laknakhidro asingba achumba mini aina ne nangonda hariba pumbasi aichu thasaba ngamdribani manga chapmanari nangbo Asuna numit asi haukre nongma haukibana tasengna sakhi angang yaurami madura tasengna tomba sakhi yamna harauze ngaksu yamna ngrami nongmagi numit amani laibina kaino sumsum warakadra leiba ngamla oidra chatkidra hairaga sumsum nungai khale migi imungdi punamakte hendoktana macha phawba phangkhidori aidine ai iyamna kaikonu panang si thoknina nahana ai khanglabane nangoda aina haidro Nupi, nang na marolaba aisune wakanche khanbam khangjilakthreko nangna isau pangangda langisibu kaigino me Laibi mani makhoi ani khana khalei migi imung nungaiba uba yadaba suningdaba kalakan jawba migi mangnaba sinba matai manawa sidi nongmagi awawa sumsum hengarakle Ina sida sana matat ama yanjaba sisu kaithopi khridana nangna Hai Masibu aina kaigira kaithopro punamakse nang natro ha atuk nungaina lejeramba aikhoigi iting su pangbiramba taso iteima anido nangna aingon injin dana amai bitana dana but lai thajannuna yumdura leidaba ngamdana ba tahonkiba natro migi inkolase nangna karambai moisu leiba ngamdana inkol yon tho amaga chatkre
ꯑꯗꯨꯒ ꯏꯪꯈꯣꯜ ꯑꯁꯤ ꯑꯩꯈꯣꯏ ꯂꯩꯍꯧꯔꯁꯤꯗ ꯅꯪꯅ ꯇꯠꯇꯅ ꯍꯥꯏꯃꯟꯕꯗꯩ ꯇꯥꯆꯧꯗ ꯍꯥꯏꯔꯨꯕꯗ ꯌꯥꯔꯛꯇ꯭ꯔꯦ ꯃꯣꯏꯁꯨ ꯈꯪꯉꯤ ꯅꯪ ꯑꯩꯅ ꯀꯔꯤ ꯈꯜꯂꯤ ꯍꯥꯏꯕ ꯑꯗꯨꯁꯨ ꯌꯥꯗ꯭ꯔꯦ ꯍꯥꯏꯕꯒ ꯅꯪꯅ ꯀꯔꯤ ꯍꯥꯏꯈꯤꯒꯦ ꯑꯩꯉꯣꯟꯗ ꯂꯩꯕꯤꯌꯦ ꯅꯪ ꯃꯤ ꯑꯇꯣꯞꯄ ꯈꯔ ꯄꯪꯕ ꯊꯤꯌꯨ ꯃꯣꯏꯗ ꯂꯩꯍꯜꯂꯒ ꯑꯩꯈꯣꯏꯅ ꯂꯧꯁꯤꯟꯁꯤ ꯍꯥꯏꯕꯗꯩ ꯑꯩꯅ ꯇꯣꯡꯕꯗ ꯍꯥꯏꯔꯦ ꯃꯣꯏꯁꯨ ꯍꯔꯥꯎ ꯌꯥꯗꯅ ꯂꯩꯃꯤꯟꯅꯔꯦ ꯁꯤꯗ ꯃꯣꯏꯗ ꯑꯃꯨꯛ ꯇꯥꯆꯧ ꯏꯇꯩꯃꯗ ꯇꯧꯈꯤꯕ ꯑꯗꯨꯝꯅ ꯑꯃꯥꯏꯕ ꯇꯥꯟꯅꯗꯅ ꯕꯨꯠ ꯂꯥꯏ ꯊꯥꯖꯤꯜꯂꯦ ꯑꯗꯨꯕꯨ ꯃꯈꯣꯏꯗꯗꯤ ꯀꯔꯤꯁꯨ ꯇꯧꯗ꯭ꯔꯦ ꯃꯤꯒꯤ ꯃꯥꯡꯅꯕ ꯁꯤꯟꯕ ꯀꯔꯥꯝ ꯀꯖꯥꯎꯕ ꯑꯩꯈꯣꯏ ꯑꯣꯏꯅ ꯑꯋꯥꯕ ꯐꯝꯅ ꯇꯥꯔꯦ ꯃꯣꯏꯅ ꯑꯁꯨꯝ ꯅꯨꯡꯉꯥꯏꯈ꯭ꯔꯦ ꯂꯥꯟꯗꯕ ꯁꯨꯕ ꯅꯣꯝꯕ ꯀꯟꯕ ꯑꯣꯏꯕꯅ ꯅꯪꯒꯤ ꯁꯅꯥ ꯀꯥꯏꯊꯣꯛꯈꯤꯕꯁꯦ ꯐꯠꯇꯕ ꯃꯌꯥꯗꯨ ꯇꯧꯔꯨꯕꯩ ꯅꯠꯇ꯭ꯔꯣ ꯍꯦꯔꯅꯨꯄꯥ ꯇꯥꯃꯅꯤ ꯑꯩꯗꯅ ꯂꯥꯟꯕ ꯇꯥꯍꯟꯕꯤꯅꯨ ꯋꯥꯐꯝ ꯑꯁꯦ ꯌꯧꯔꯕꯗꯤ ꯇꯥꯆꯧ ꯏꯇꯩꯃ ꯀꯥꯏꯅ ꯍꯥꯏꯔꯦ ꯄꯣꯛꯃꯤꯟꯅꯕ ꯅꯆꯤꯟ ꯅꯅꯥꯎꯔꯣ ꯅꯪꯅꯁꯨ ꯏꯪꯈꯣꯜꯁꯦ ꯄꯥꯝꯃꯤꯕ ꯅꯠꯇ꯭ꯔꯣ ꯅꯆꯥꯁꯤꯡꯒꯤ ꯈꯜꯂꯒ ꯀꯩꯅꯣ ꯌꯥꯝꯅ ꯍꯥꯏꯕꯤꯈꯤꯗꯥꯏꯅꯦ ꯍꯧꯖꯤꯛꯅ ꯐꯠꯇꯕ ꯄꯨꯝꯕ ꯇꯥꯔꯛꯑꯕꯗ ꯃꯇꯝ ꯑꯁꯤꯗ ꯑꯩꯉꯣꯟꯗ ꯄꯨꯝꯅꯃꯛ ꯊꯪꯖꯤꯟꯕꯤꯔꯛꯏꯕ ꯍꯣꯏꯅꯦ ꯑꯗꯨ ꯑꯣꯏꯁꯨ ꯂꯥꯜꯂꯦ ꯍꯥꯏꯔꯦꯗꯅ ꯅꯨꯄꯤ ꯇꯧꯅꯨ ꯑꯩꯈꯣꯏꯁꯦ ꯑꯉꯥꯡ ꯃꯆꯥ ꯅꯠꯇ꯭ꯔꯕꯅꯤ ꯏꯆꯥꯒꯤꯅꯦ ꯇꯨꯡꯒꯤ ꯈꯔꯁꯨ ꯈꯟꯁꯤ ꯅꯄꯥꯝꯗ ꯂꯩꯍꯟꯈꯤꯕ ꯑꯉꯥꯡ ꯑꯗꯣ ꯍꯌꯦꯡ ꯆꯠꯇꯨꯅ ꯂꯧꯕꯤꯔꯣ ꯑꯗꯨꯒꯅꯦ ꯑꯩꯈꯣꯏ ꯃꯤꯒꯤ ꯐꯠꯇꯅ ꯇꯧꯕꯁꯦ ꯇꯣꯛꯑꯁꯤꯀꯣ ꯇꯥꯆꯧ ꯏꯇꯩꯃꯒꯤ ꯃꯅꯥꯛꯇ ꯆꯠꯇꯨꯅ ꯂꯥꯟꯈ꯭ꯔꯦ ꯍꯥꯏꯖꯧꯁꯤ ꯑꯃꯨꯛ ꯑꯩꯈꯣꯏ ꯇꯁꯥꯇꯥꯅꯤ ꯆꯠꯂꯔꯣꯏꯁꯦ ꯐꯠꯇꯕ ꯊꯕꯛ ꯇꯧꯔꯔꯣꯏꯁꯦ ꯍꯥꯏꯗꯣ ꯑꯩ ꯌꯥꯔꯒꯦ ꯑꯗꯨꯒꯅꯦ ꯏꯆꯥ ꯂꯧꯔꯨꯔꯒꯦ ꯑꯩꯁꯨ ꯃꯅꯤ ꯃꯇꯣꯝꯇ ꯈꯜꯂꯤ ꯑꯣꯟꯊꯣꯛꯅ ꯄꯪꯉꯨꯔꯦꯗ ꯑꯔꯦꯝꯕꯗ ꯃꯇꯝ ꯀꯌꯥ ꯑꯃ ꯃꯥꯡꯍꯜꯂꯨꯔꯦ ꯃꯤꯒꯤ ꯐꯠꯇꯅꯕ ꯁꯤꯟꯕ ꯈꯟꯕꯁꯦ ꯑꯐꯕ ꯑꯣꯏꯔꯝꯗ꯭ꯔꯦ ꯉꯥꯏꯍꯥꯛꯀꯤ ꯅꯨꯡꯉꯥꯏꯔꯨꯔꯁꯨ ꯀꯣꯟꯅ ꯊꯪꯗ ꯑꯋꯥꯐꯝꯗ ꯇꯥꯏ ꯍꯥꯏꯕꯁꯦ ꯉꯁꯤꯗ ꯏꯁꯥꯗ ꯊꯣꯛꯑꯕꯁꯤꯗ ꯈꯪꯉꯤ ꯑꯣ ꯏꯇꯩꯃ ꯇꯥꯆꯧ ꯄꯣꯛꯇ ꯄꯣꯛꯃꯤꯟꯅꯕ ꯅꯅꯥꯎꯒꯨꯝ ꯑꯩꯕꯨ ꯌꯦꯡꯁꯤꯟꯕꯤꯔꯝꯕꯅꯤꯀꯣ ꯐꯠꯇꯦꯗ ꯍꯦ ꯃꯤꯑꯣꯏꯕ ꯀꯔꯥꯝ ꯀꯟꯖꯥꯎꯕ ꯏꯁꯥꯒꯤ ꯂꯩꯖꯕ ꯈꯔꯗ ꯄꯦꯟꯊꯣꯛꯄ ꯍꯩꯇꯕ ꯑꯍꯦꯟꯕꯗ ꯄꯥꯝꯕ ꯑꯩꯒꯤ ꯄꯨꯟꯁꯤ ꯑꯁꯦ ꯃꯅꯤ ꯇꯞꯅ ꯁꯨꯝꯅ ꯋꯥꯈꯜ ꯇꯥꯔꯛꯂꯝꯃꯤ ꯃꯇꯝ ꯈꯔꯒꯤ ꯃꯇꯨꯡꯗꯅꯤ ꯇꯣꯝꯕ ꯑꯃꯗꯤ ꯁꯈꯤ ꯃꯆꯥꯅꯨꯄꯤ ꯑꯃ ꯐꯪꯖꯔꯝꯃꯤ ꯇꯥꯡꯅ ꯐꯪꯕ ꯃꯆꯥꯅꯨꯄꯤꯅꯤ ꯍꯥꯏꯅ ꯃꯃꯤꯡꯁꯨ ꯇꯥꯡꯕꯤ ꯍꯥꯏꯅ ꯀꯧꯔꯝꯃꯤ ꯆꯍꯤ ꯈꯔꯒꯤ ꯃꯇꯨꯡꯗ ꯇꯥꯡꯕꯤꯅ ꯂꯩꯁꯥꯕꯤ ꯐꯥꯔꯛꯄ ꯃꯇꯝꯗꯅꯤ ꯅꯣꯡꯃꯒꯤ ꯅꯨꯃꯤꯠꯅꯤ ꯇꯥꯡꯕꯤꯅ ꯏꯃꯥ ꯄꯥꯕ ꯀꯩꯅꯣ ꯍꯧꯖꯤꯛ ꯐꯥꯎꯕ ꯁꯨꯝ ꯅꯆꯥꯏꯕꯨ ꯊꯕꯛ ꯑꯝꯇ ꯇꯧꯍꯜꯂꯣꯏ ꯍꯥꯏꯔꯣ ꯅꯆꯥ ꯆꯥꯎꯔꯦ ꯂꯩꯁꯥꯕꯤ ꯐꯥꯔꯕꯅꯤ ꯑꯩꯁꯨ ꯏꯃꯥ ꯄꯥꯕꯒꯤ ꯃꯇꯦꯡ ꯄꯥꯡꯂꯒꯦꯕ ꯁꯦ ꯑꯃꯨꯛꯇꯅꯦ ꯌꯨꯝꯄꯥꯛꯇꯣ ꯄꯥꯏꯅꯨ ꯏꯃꯥ ꯅꯪꯁꯨ ꯅꯥꯄꯤ ꯐꯣꯏꯕꯗꯣ ꯂꯦꯞꯄꯨꯕ ꯁꯦ ꯁꯤꯗ ꯐꯝꯃꯨꯕ ꯅꯆꯥ ꯑꯣꯏꯅ ꯇꯧꯒꯦꯕꯁꯦ ꯍꯩ ꯏꯃꯥꯒꯤ ꯇꯥꯡꯕꯤꯌꯦ ꯋꯥꯅꯤ ꯇꯧꯅꯣ ꯅꯄꯥ ꯇꯧꯖꯖꯅꯤꯀꯣ ꯋꯥꯔꯨꯏ ꯏꯃꯥꯏ ꯌꯥꯗꯦ ꯏꯄꯥꯒꯤ ꯇꯥꯡꯕꯤꯌꯦ ꯏꯆꯥ ꯋꯥꯍꯟꯕ ꯌꯥꯗꯦ ꯁꯤꯁꯦ ꯏꯄꯥ ꯇꯧꯒꯦ ꯑꯗꯨꯗꯤ ꯅꯨꯃꯤꯗꯥꯡꯒꯤ ꯌꯦꯟꯖꯥꯡꯗꯣ ꯑꯩ ꯊꯣꯡꯒꯦꯀꯣ ꯏꯃꯥ ꯍꯣ ꯊꯣꯡꯉꯨ ꯆꯪꯉꯨ ꯏꯃꯨꯡꯗ ꯆꯣꯆꯣ ꯍꯣꯏ ꯏꯃꯥ ꯁꯈꯤ ꯏꯆꯥꯁꯤ ꯑꯣꯟꯊꯣꯛꯅ ꯅꯨꯡꯁꯤꯈ꯭ꯔꯦꯗ ꯑꯩꯗꯤ ꯅꯣꯡꯃꯒꯤ ꯅꯨꯡꯁꯤꯕ ꯍꯦꯟꯒꯠꯂꯛꯏ ꯃꯄꯨ ꯃꯍꯥꯛꯅ ꯑꯩꯈꯣꯏꯕꯨ ꯅꯨꯡꯁꯤꯕꯤꯗꯨꯅ ꯅꯨꯡꯁꯤꯔꯕ ꯏꯆꯥ ꯇꯥꯡꯕꯤꯕꯨ ꯑꯩꯈꯣꯏꯒꯤ ꯏꯆꯥ ꯑꯣꯏꯅ ꯐꯪꯖꯔꯦ ꯃꯥꯅꯤ ꯑꯆꯨꯝꯕꯅꯤ ꯏꯁꯣꯔ ꯃꯤꯔꯥꯏꯕ ꯐꯠꯇꯦꯀꯣ ꯑꯁꯨꯝꯅ ꯂꯩꯔꯤꯉꯩꯗ ꯂꯥꯏꯕꯤ ꯃꯅꯤ ꯂꯥꯛꯑꯝꯃꯤ ꯁꯈꯤꯌꯦ ꯂꯥꯏꯕꯤ ꯀꯩꯅꯣ ꯑꯁꯨꯛ ꯅꯛꯅ ꯂꯩꯃꯤꯟꯅꯕꯁꯦ ꯅꯣꯡꯃꯇ ꯅꯁꯛ ꯎꯒꯦ ꯐꯪꯗꯦ ꯉꯁꯤꯗꯤ ꯀꯩꯅꯣ ꯀꯣꯏꯊꯣꯛꯂꯛꯏꯗ ꯁꯈꯤ ꯈꯪꯗ꯭ꯔꯦꯗ ꯑꯩꯈꯣꯏꯅ ꯃꯇꯝ ꯈꯔ ꯑꯗꯨꯛ ꯋꯥꯅ ꯂꯩꯔꯨꯕꯗꯣ ꯑꯗꯨꯗꯒꯤꯗꯤ ꯇꯥꯃꯅꯤ ꯑꯩꯈꯣꯏꯅꯤꯁꯦ ꯇꯨꯝꯕ ꯆꯥꯕ ꯈꯪꯗ ꯊꯕꯛ ꯁꯨꯗꯨꯅ ꯃꯤꯒꯤ ꯁꯦꯟꯌꯥꯝ ꯑꯃ ꯄꯨꯔꯨꯕꯁꯤꯡ ꯑꯗꯣ ꯁꯤꯡꯅꯕ ꯍꯣꯠꯅꯕꯗ ꯀꯅꯥꯝꯇꯒ ꯄꯨꯟꯗ꯭ꯔꯦꯗ ꯍꯧꯖꯤꯛꯇ ꯈꯔ ꯀꯣꯝꯃꯀꯥꯟꯗ ꯇꯨ ꯏꯪꯅ ꯆꯤꯛꯅ ꯂꯩꯔꯛꯏꯅꯤ ꯏꯆꯥꯅꯨꯄꯥꯁꯨ ꯆꯥꯎꯔꯦ ꯑꯩꯈꯣꯏꯒꯤꯅꯦ ꯏꯇꯦꯡꯁꯨ ꯄꯥꯡꯉꯤ ꯈꯪꯗ꯭ꯔꯦꯗ ꯁꯈꯤ ꯏꯀꯥꯏꯅ ꯍꯥꯏꯔꯕꯗ ꯃꯤꯒꯤ ꯃꯥꯡꯅꯕ ꯁꯤꯟꯕ ꯐꯠꯇꯕ ꯀꯌꯥ ꯇꯧꯔꯨꯕꯗꯨꯅ ꯋꯥꯅ ꯃꯇꯝ ꯀꯨꯏꯅ ꯁꯥꯡꯅ ꯂꯩꯔꯨꯔꯦ ꯍꯧꯖꯤꯛ ꯈꯔꯅꯦ ꯐꯔꯛꯄꯒ ꯍꯛꯆꯥꯡ ꯑꯁꯦ ꯌꯥꯗ꯭ꯔꯦ ꯆꯩꯅꯥ ꯃꯌꯥꯝꯅꯅꯦ ꯑꯍꯟ ꯃꯇꯝꯒ ꯑꯣꯏꯁꯤꯜꯂꯛꯂꯦ ꯂꯩꯕꯤꯌꯦ ꯈꯪꯗ꯭ꯔꯦꯗ ꯑꯩꯈꯣꯏꯁꯨꯅꯦ ꯌꯥꯝ ꯅꯨꯡꯉꯥꯏꯅ ꯍꯧꯔꯛꯄ ꯅꯠꯇꯦꯗ ꯏꯁꯣꯔꯒꯤ ꯊꯧꯖꯥꯟꯗꯒꯤ ꯑꯁꯨꯝꯅ ꯂꯩꯔꯤꯕ ꯍꯥꯏꯕꯗꯨꯅꯤ ꯏꯆꯥꯁꯨ ꯊꯦꯡꯅ ꯐꯪꯖꯩ ꯑꯩꯈꯣꯏꯅ ꯑꯍꯟ ꯑꯣꯏꯔꯦ ꯃꯊꯥ ꯁꯥꯈ꯭ꯔꯕ ꯍꯥꯏꯅ ꯅꯪꯒꯤꯗꯤ ꯅꯆꯥꯅꯨꯄꯥꯗꯣ ꯑꯗꯨꯒ ꯑꯩꯒꯤꯅ ꯅꯨꯄꯤ ꯑꯃꯔꯣꯝꯗꯅꯦ ꯅꯪꯒꯤꯅ ꯋꯥꯅꯤꯡꯉꯥꯏ ꯂꯩꯇꯦ ꯍꯥꯏꯔꯤꯕ ꯏꯍꯦ ꯁꯈꯤ ꯑꯗꯨꯒꯤꯗꯤꯅꯦ ꯀꯩꯁꯨ ꯈꯟꯅꯨ ꯋꯥꯐꯝꯁꯦ ꯍꯦꯛꯇ ꯍꯥꯏꯔꯒꯦ ꯏꯃꯧꯗꯨꯝ ꯑꯣꯏꯖꯒꯦ ꯌꯨꯝꯁꯨ ꯅꯛꯅ ꯂꯩ ꯅꯣꯏꯁꯨ ꯀꯩꯁꯨ ꯋꯥꯔꯔꯣꯏ ꯅꯆꯥꯅꯨꯄꯤꯅ ꯅꯛꯅ ꯂꯩꯕꯒꯨꯝꯕꯅꯤ
ꯉꯥꯛꯇ ꯂꯩꯇꯅꯅꯦ ꯅꯆꯥꯅꯨꯄꯤ ꯑꯁꯤ ꯎꯗꯣꯏꯅꯤ ꯑꯗꯨꯝ ꯍꯣꯏꯅꯦ ꯂꯥꯏꯕꯤ ꯌꯥꯅꯤꯡ ꯅꯪꯒꯤ ꯋꯥꯐꯝꯁꯤꯃꯗꯤ ꯑꯩ ꯃꯅꯤꯅ 이해 ꯇꯣꯝꯕ ꯅꯨꯄꯤ ꯃꯁꯤꯟꯒꯤ ꯋꯥꯁꯦ ꯑꯩꯈꯣꯏꯕꯨ ꯀꯩ ꯍꯥꯏꯁꯤꯒꯦ ꯃꯅꯤ ꯑꯩꯗꯤ ꯌꯥꯅꯤꯡꯉꯤꯅꯦ ꯑꯁꯨꯝꯅ ꯑꯍꯟ ꯃꯁꯦꯟ ꯍꯔꯥꯎ ꯍꯔꯥꯎ ꯋꯥꯔꯤ ꯅꯨꯡꯉꯥꯏꯅ ꯂꯩꯔꯤ ꯃꯇꯝ ꯈꯔ ꯂꯩꯔꯒ ꯍꯩꯅꯈꯤꯕꯒꯤ ꯃꯇꯨꯡ ꯏꯟꯅ ꯇꯥꯡꯕꯤ ꯂꯥꯏꯕꯤ ꯃꯅꯤꯒꯤ ꯃꯆꯥꯅꯨꯄꯥ ꯄꯥꯔꯤꯗ ꯂꯨꯍꯣꯡꯗꯨꯅ ꯂꯩꯔꯝꯃꯤ ꯌꯨꯝ ꯃꯅꯤꯒꯤ ꯃꯔꯤ ꯍꯦꯟꯅ ꯆꯦꯠꯁꯤꯟꯅꯅ ꯅꯨꯡꯉꯥꯏꯅ ꯍꯔꯥꯎ ꯇꯌꯥꯝꯅ ꯂꯩꯈꯤꯔꯝꯃꯤ ꯄꯨꯝꯅꯃꯛ ꯑꯣꯏꯗꯨꯅꯁꯨ ꯃꯇꯝ ꯈꯔꯒꯤ ꯇꯨꯡꯗ ꯃꯅꯤ ꯑꯃꯗꯤ ꯂꯥꯏꯕꯤ ꯃꯈꯣꯏ ꯑꯅꯤ ꯍꯥꯟꯅ ꯇꯥꯏꯕꯪ ꯊꯥꯗꯣꯛꯈꯤꯔꯝꯃꯤ ꯃꯤꯒꯤ ꯐꯠꯇꯅꯕ ꯂꯥꯏꯇꯤꯟ ꯊꯥꯖꯤꯟꯈꯤꯕ ꯇꯧꯈꯤꯕ ꯃꯌꯥꯝ ꯑꯗꯨꯅ ꯀꯣꯟꯅ ꯊꯪꯗ ꯃꯁꯥ ꯃꯁꯥꯗ ꯍꯟꯖꯤꯟꯗꯨꯅ ꯋꯥꯅ ꯁꯤꯈꯤꯔꯝꯃꯤ ꯂꯥꯟꯗꯕ ꯃꯤꯉꯣꯟꯗ ꯀꯥꯏꯖꯗꯕ ꯇꯣꯝꯕ ꯑꯃꯗꯤ ꯁꯈꯤ ꯃꯁꯥ ꯃꯌꯥꯒ ꯏꯪꯅ ꯆꯤꯛꯅ ꯄꯨꯟꯁꯤ ꯁꯥꯡꯅ ꯍꯤꯡꯈꯤꯔꯝꯃꯤ